ꯇꯥꯝꯅ ꯇꯥꯝꯅ ꯂꯩꯕ ꯉꯥꯛꯇ, ꯑꯥꯏꯁꯣꯂꯦꯇꯦꯠ ꯑꯣꯏꯕ ꯂꯥꯏꯐ ꯉꯥꯛꯇ ꯏꯔꯤꯁꯦ ꯀꯩꯒꯤꯅꯣ? ꯁꯤꯒꯤ ꯋꯥꯍꯪꯁꯤ ꯍꯪꯉꯝꯃꯗꯤ ꯅꯪ ꯂꯥꯏꯔꯤꯛꯇꯨꯗ ꯌꯥꯎꯔꯝꯗ꯭ꯔꯁꯨ ꯑꯣꯖꯥꯗ ꯍꯪꯅꯦꯕ꯫ ꯑꯣꯖꯥꯗꯨꯁꯨ ꯈꯪꯉꯝꯗ꯭ꯔꯗꯤ ꯃꯥꯅ ꯊꯤꯔꯛꯀꯅꯦꯕ꯫ ꯀꯌꯥꯝ ꯅꯨꯡꯉꯥꯏꯈ꯭ꯔꯕꯅꯣ ꯌꯦꯡꯉꯣ, ꯅꯪꯅ ꯈꯪꯗꯅ ꯍꯪꯕꯗꯨꯗ ꯇꯧꯔꯛꯏꯕ ꯃꯌꯥꯝꯁꯦꯀꯣ꯫ ꯑꯗꯣ ꯋꯥꯍꯪꯁꯦ ꯍꯪꯉꯗꯤ ꯂꯥꯏꯔꯤꯛ ꯄꯥꯕ ꯁꯨꯡꯂꯦꯞ ꯂꯦꯞꯄꯣꯏ꯫ ꯑꯩꯅ ꯃꯅꯤꯄꯨꯔꯒꯤ ꯖꯣꯒ꯭ꯔꯥꯐꯤ ꯑꯃ ꯂꯩꯔꯛꯑꯦꯕ꯫ ꯑꯩꯅ ꯀꯩꯗꯧꯕꯩ ꯂꯩꯔꯤꯅꯣꯕ? ꯋꯥꯍꯪ ꯌꯥꯝ ꯌꯥꯎꯔꯤꯕ ꯑꯩꯉꯣꯟꯗ꯫ ꯄꯥꯠꯅ ꯀꯌꯥꯝ ꯆꯥꯎꯏ, ꯐꯣꯔꯦꯁ ꯀꯌꯥꯝ ꯂꯩ, ꯄ꯭ꯔꯗꯛꯁꯟ ꯀꯔꯤ ꯀꯔꯤ ꯂꯩ, ꯌꯥꯝ ꯈꯪꯅꯤꯡꯕ ꯃꯅꯤꯄꯨꯔꯒꯤꯀꯣ꯫ ꯑꯗꯨꯅ ꯃꯔꯝ ꯑꯣꯏꯗꯅ ꯑꯩꯅ ꯃꯅꯤꯄꯨꯔꯒꯤ ꯖꯣꯒ꯭ꯔꯥꯐꯤꯁꯦ ꯂꯩꯔꯛꯏꯅꯦꯕ꯫ ꯁꯤꯒꯤ ꯋꯥꯍꯪ ꯃꯌꯥꯝꯁꯦ ꯑꯩ ꯀꯣꯛꯇ ꯌꯥꯎꯕꯅꯤꯅ ꯂꯥꯏꯔꯤꯛꯇꯨ ꯍꯦꯛ ꯄꯣꯔꯛꯄꯒ ꯑꯩ ꯂꯝꯕꯤꯗꯒ ꯑꯗꯨꯝ ꯄꯥꯕ ꯍꯧꯔꯛꯑꯅꯦꯕ꯫ ꯌꯨꯝꯗꯁꯨ ꯑꯗꯨꯝ ꯄꯥꯔꯅꯤ ꯂꯣꯏꯗ꯭ꯔꯤ ꯐꯥꯎꯕ꯫ ꯃꯔꯝꯗꯤ ꯋꯥꯍꯪ ꯃꯌꯥꯝꯗꯨ ꯐꯪꯅꯕ ꯍꯣꯠꯅꯕꯗ, ꯄꯥꯎꯈꯨꯝ ꯐꯪꯅꯕ ꯍꯣꯠꯅꯕꯗ꯫ ꯑꯗꯨꯅ ꯋꯥꯍꯪ ꯃꯌꯥꯝꯗꯣ ꯂꯩꯔꯀꯥꯟꯗ ꯄꯥꯕ ꯂꯦꯞꯅꯤꯡꯉꯣꯏ, ꯐꯖꯅ ꯄꯥꯅꯤꯡꯅꯦꯕ꯫ ꯑꯗ ꯌꯥꯝ ꯅꯣꯛꯅꯤꯡꯉꯤꯁꯦ, ꯑꯩꯈꯣꯏꯒꯤꯅ ꯑꯉꯥꯡꯁꯤꯡꯒꯤ ꯋꯥꯍꯪꯁꯦ ꯂꯥꯏꯔꯤꯛꯇꯨꯒꯤ ꯆꯦꯞꯇꯔ ꯑꯃ ꯂꯣꯏꯔꯀꯥꯟꯗ ꯃꯁꯥꯅ ꯄꯤꯊꯣꯛꯑꯒ ꯊꯝꯃꯦ꯫ ꯁꯦ, ꯑꯩꯈꯣꯏꯅ ꯉꯁꯥꯏ ꯊꯧꯔꯝ ꯑꯃ ꯇꯧꯕ ꯃꯇꯝꯗ ꯀꯦꯟꯗꯜ ꯆꯨꯈꯠꯂꯤꯗꯅ, ꯑꯥꯏꯟꯁꯇꯥꯏꯟꯅ ꯀꯔꯤ ꯍꯥꯏ? "Don't stop questioning." ꯋꯥꯍꯪ ꯍꯪꯕ ꯂꯦꯞꯀꯅꯨ꯫ ꯋꯥꯍꯪ ꯍꯦꯛ ꯍꯪꯕ ꯂꯦꯞꯄ ꯈꯨꯟꯅꯥꯏꯗꯣ, that is a sinking society, ꯂꯨꯞꯊꯔꯕ ꯁꯣꯁꯥꯏꯇꯤꯅꯤ ꯍꯥꯏꯗ꯭ꯔꯥ? ꯑꯗ ꯀꯦꯟꯗꯜꯁꯦ ꯆꯨꯈꯠꯂꯦꯕ꯫ ꯑꯩꯉꯣꯟꯗ ꯅꯣꯏ ꯍꯪꯉꯣꯅꯦ, "ꯑꯣꯖꯥꯅ ꯀꯦꯟꯗꯜ ꯆꯨꯈꯠꯂꯤꯁꯦ ꯀꯔꯤꯒꯤꯅꯣ?" ꯍꯥꯏꯅ꯫ ꯑꯩꯅ "ꯁꯨꯝ ꯇꯧꯅꯩ ꯇꯧꯕꯅꯦ", ꯑꯗꯨ ꯌꯥꯄꯣꯠꯇꯦꯕ, ꯅꯠꯇ꯭ꯔꯥ? ꯁꯤꯒꯤ ꯌꯥꯝ ꯐꯖꯕ ꯑꯃ ꯂꯩꯌꯦꯕ꯫ ꯔꯕꯤꯟꯗ꯭ꯔꯅꯥꯊ ꯇꯦꯒꯣꯔꯒꯤ ꯅꯣꯕꯦꯜ ꯄ꯭ꯔꯥꯏꯖ ꯐꯪꯕ ꯒꯤꯇꯥꯟꯖꯂꯤ ꯍꯥꯏꯕ ꯁꯩꯔꯦꯡꯗꯣ, ꯑꯗꯨꯗ ꯀꯦꯟꯗꯜꯁꯤꯒꯤ ꯑꯃ ꯌꯥꯎꯔꯤꯕ꯫ ꯀꯃꯥꯏꯅ ꯌꯥꯎꯒꯦꯗ, ꯅꯨꯃꯤꯠ ꯃꯥꯅ ꯇꯥꯈ꯭ꯔꯀꯥꯟꯗ, ꯃꯉꯥꯜꯁꯦ ꯂꯩꯇ꯭ꯔꯀꯥꯟꯗ ꯃꯉꯥꯜ ꯄꯤꯅꯅꯕꯁꯤ ꯃꯌꯥꯝꯁꯤꯅ ꯋꯥꯅꯔꯛꯄ ꯃꯇꯝꯁꯦ, ꯁꯤꯗ ꯍꯧꯖꯤꯛꯄꯨꯗꯤ ꯏꯂꯦꯛꯇ꯭ꯔꯤꯛ ꯂꯥꯛꯑꯦꯗꯅ, ꯃꯇꯝꯗꯨꯗ ꯃꯉꯥꯜ ꯀꯅꯥꯅ ꯄꯤꯒꯗꯒꯦ? ꯀꯃꯥꯏꯅ ꯑꯩꯈꯣꯏ ꯆꯥꯛ ꯆꯥꯅꯤ? ꯀꯃꯥꯏꯅ ꯊꯕꯛ ꯇꯧꯅꯤ ꯅꯨꯡꯗꯥꯡꯁꯤꯗ? ꯅꯨꯃꯤꯠ ꯃꯥꯗꯤ ꯇꯥꯈ꯭ꯔꯦ ꯍꯥꯏ ꯀꯥꯟꯗ ꯈꯣꯏꯔꯨ ꯊꯥꯎꯃꯩꯁꯤꯅ "ꯑꯩ ꯄꯤꯖꯒꯦ"ꯅ ꯊꯣꯛꯂꯛꯏ꯫ ꯈꯣꯏꯔꯨ ꯊꯥꯎꯃꯩꯒ ꯅꯨꯃꯤꯠꯀ ꯌꯦꯡꯅꯔꯨꯔꯗꯤ ꯁꯃꯨꯗ꯭ꯔꯒ ꯏꯁꯤꯡ ꯆꯥꯃꯁ ꯑꯃꯒ ꯆꯞ ꯃꯥꯟꯅꯗ꯭ꯔꯣ? ꯑꯗꯨꯕꯨ ꯃꯌꯥꯝꯁꯦ ꯅꯣꯛꯁꯤꯟꯕꯤꯔꯦꯕ, "ꯅꯪꯒꯨꯝꯕꯅ ꯃꯉꯥꯜ ꯀꯃꯥꯏꯅ ꯄꯤ ꯉꯝꯗꯣꯏꯅꯣ ꯅꯨꯃꯤꯠ ꯃꯥꯅ ꯇꯥꯈ꯭ꯔꯀꯥꯟꯗ?"ꯅ꯫ ꯑꯗ ꯈꯣꯏꯔꯨ ꯊꯥꯎꯃꯩꯁꯤꯅ, "ꯑꯩꯒꯤ ꯀꯣꯛꯁꯤꯗ ꯃꯩ ꯆꯨꯔꯛꯑꯣ, ꯑꯗꯨꯒ ꯑꯩꯒꯤ ꯏꯁꯥꯁꯦ, ꯁꯦ ꯃꯥꯏ ꯆꯥꯅꯤ, ꯉꯛ ꯆꯥꯅꯤ, ꯊꯕꯥꯛ ꯆꯥꯅꯤ, ꯈ꯭ꯋꯥꯡ ꯆꯥꯅꯤ, ꯈꯣꯡ ꯈꯨꯠ ꯂꯣꯏ ꯆꯥꯅꯤ, ꯄꯨꯝꯆꯥ ꯆꯥꯀꯥꯟꯗ, ꯄꯨꯝ ꯇꯨꯝ ꯇꯨꯝꯃꯀꯥꯟꯗ ꯃꯉꯥꯜ ꯄꯤꯔꯝꯃꯦꯕ, ꯄꯨꯡ 2-3꯫ ꯑꯗꯨꯗ ꯂꯥꯏꯔꯤꯛ ꯄꯥꯍꯧꯋꯤ, ꯆꯥꯛ ꯆꯥꯍꯧꯋꯤ, ꯃꯩ ꯂꯥꯛꯇ꯭ꯔꯀꯥꯟꯗꯀꯣ, ꯑꯃꯝꯕꯗꯨ ꯀꯣꯛꯆꯍꯧꯋꯦꯕ ꯈꯣꯏꯔꯨ ꯊꯥꯎꯃꯩ ꯃꯥ ꯈꯛꯇꯅ꯫ ꯀꯔꯝꯕ ꯀꯥꯟꯗ? ꯀꯠꯊꯣꯛꯑꯀꯥꯟꯗ꯫ ꯃꯥꯏ ꯃꯁꯥꯗꯣ ꯂꯣꯏ ꯀꯠꯊꯣꯛꯑꯒ ꯃꯩ ꯆꯥꯛꯑꯝꯃꯀꯥꯟꯗ꯫ ꯑꯗꯨꯅ ꯃꯅꯤꯄꯨꯔꯗ ꯂꯩꯔꯤꯕ ꯅꯣꯏ ꯑꯩꯈꯣꯏ ꯀꯅꯥꯝꯐꯥꯎ ꯃꯇꯤꯛ ꯆꯥꯕ ꯌꯥꯎꯄꯣꯟꯇꯦ꯫ ꯑꯩꯁꯨ ꯀꯅꯥꯝ ꯅꯠꯇꯦ꯫ I am nothing in comparison with others. ꯑꯗꯨꯕꯨ ꯅꯪꯅ ꯇꯧꯔꯤꯕꯗꯨꯒꯤꯗꯃꯛꯇ ꯀꯠꯊꯣꯛꯑꯒ ꯍꯣꯠꯅꯔꯛꯑꯗꯤ, ꯁ꯭ꯇ꯭ꯔꯣꯕꯦꯔꯤ ꯊꯥꯕ ꯑꯉꯥꯡꯗꯨꯅ ꯁ꯭ꯇ꯭ꯔꯣꯕꯦꯔꯤꯗ ꯈꯟꯗꯅ ꯃꯃꯪꯕꯨ ꯁ꯭ꯇ꯭ꯔꯣꯕꯦꯔꯤꯒꯤ ꯋꯥ ꯉꯥꯡꯈꯠꯂꯛꯑꯒꯗꯤ, ꯎꯕꯗꯁꯨ ꯁ꯭ꯇ꯭ꯔꯣꯕꯦꯔꯤ ꯉꯥꯛ ꯎꯈꯠꯂꯛꯑꯗꯤ, ꯃꯥꯒꯤ ꯂꯧꯕꯨꯛꯇꯨꯗꯒꯤ ꯁ꯭ꯇ꯭ꯔꯣꯕꯦꯔꯤꯗꯨꯅ ꯇꯥꯟꯒꯗꯕ ꯄꯩꯁꯥꯗꯣ ꯌꯥꯝ ꯌꯥꯝꯈ꯭ꯔꯦꯕꯀꯣ, ꯌꯥꯝ ꯌꯥꯝꯈ꯭ꯔꯦꯕ꯫ ꯑꯗꯨꯃꯥꯏꯅ ꯋꯥꯍꯪ ꯃꯌꯥꯝ ꯑꯃ ꯍꯪꯕꯁꯦ, ꯁꯤ ꯏꯁ ꯚꯦꯔꯤ ꯏꯝꯄꯣꯔꯇꯦꯟ ꯀꯣ꯫ ꯑꯗꯨꯅ Q stand four ꯀ꯭ꯋꯦꯁꯅꯤꯡ ꯀꯣ꯫ ꯃꯊꯪ ꯀꯔꯤ? R, R ꯑꯍꯨꯝꯅꯤꯀꯣ꯫ R, R, R꯫ ꯑꯍꯥꯟꯕ Rꯁꯤꯅ ꯗꯤꯞ ꯔꯤꯗꯤꯡ꯫ ꯔꯤꯗꯤꯡꯅꯤ ꯍꯥꯏ ꯆꯨꯝꯅ ꯄꯥ ꯌꯥꯄꯣꯟꯇꯦ, word by word, line by line. ꯑꯗꯨꯒ ꯀꯔꯤꯒꯨꯝꯕ ꯌꯥꯝꯅ ꯀꯥꯟꯅꯒꯗꯕ ꯑꯣꯏꯔꯗꯤ ꯀꯣ, ꯅꯪꯅ ꯂꯥꯏꯔꯤꯛ ꯄꯥꯔꯤꯁꯤ ꯔꯥꯏꯠ ꯕ꯭ꯔꯦꯟꯗ ꯆꯪꯉꯤꯅꯤꯀꯣ, ꯂꯦꯐ ꯕ꯭ꯔꯦꯟꯗ ꯆꯪꯍꯜꯂꯣꯕ꯫ ꯂꯦꯐ ꯕ꯭ꯔꯦꯟꯁꯦ ꯌꯥꯝ ꯆꯥꯎꯋꯦꯕ, ꯃꯉꯣꯟꯗ ꯌꯥꯎꯈꯤꯕꯁꯤ ꯀꯥꯎꯁꯨ ꯀꯥꯎꯒꯟꯗꯦꯕꯀꯣ꯫ ꯑꯉꯥꯡꯁꯤꯡꯁꯤ ꯃꯃꯥ ꯃꯄꯥꯁꯤꯡꯅ ꯂꯦꯐ ꯕ꯭ꯔꯦꯟꯁꯦ ꯆꯪꯍꯟꯅꯕ ꯍꯣꯠꯅꯒꯗꯕꯅꯤ꯫ ꯀꯔꯝ ꯀꯥꯟꯗ? ꯃꯥꯗꯤ ꯑꯥꯔꯇꯤꯁꯇꯤꯛ ꯑꯣꯏꯔꯀꯥꯟꯗ꯫ ꯁꯦ, ꯅꯪꯅ ꯌꯥꯝ ꯐꯖꯕ ꯋꯥꯍꯩ ꯈꯔ ꯌꯥꯎꯔꯦ, ꯄꯔꯥꯁꯦ ꯁꯨꯡꯐꯥ ꯐꯥꯗ꯭ꯔꯦ ꯈꯜꯂꯣꯕ꯫ ꯑꯉꯥꯡꯕ ꯑꯁꯪꯕꯒ ꯌꯦꯛꯁꯜꯂꯒ ꯃꯅꯥꯛꯇꯨꯗ ꯎꯆꯦꯛ ꯑꯃꯒ ꯌꯦꯛꯑꯦꯕ, ꯑꯥꯔꯇꯤꯁꯇꯤꯛ ꯑꯣꯏꯍꯟꯕꯀꯣ, ꯌꯥꯝ ꯊꯨꯅ ꯐꯥꯅꯤ꯫ ꯁꯣꯝꯗ ꯆꯪꯅꯦꯕ, ꯁꯣꯝꯗ ꯆꯪꯉꯣꯏꯕ꯫ ꯁꯦ, ꯂꯥꯏꯔꯤꯛ ꯄꯔꯥ ꯁꯨꯡꯐꯥ ꯐꯥꯗꯕ ꯑꯉꯥꯡꯁꯦ ꯁꯤꯅꯦꯃꯥ, ꯄꯨꯡ 2ꯒꯤ ꯁꯤꯅꯦꯃꯥ ꯑꯃ ꯌꯦꯡꯍꯜꯂꯣꯕ, ꯅꯣꯡꯉꯥꯜꯂ ꯋꯥꯔꯤ ꯂꯤꯍꯜꯂꯣ, ꯑꯃꯠꯇ ꯆꯤꯊꯔꯣꯏ꯫ ꯍꯦꯔꯣꯗꯨꯅ ꯒꯥꯔꯤ ꯃꯅꯨꯡꯗ ꯂꯣꯠꯈꯤꯕ ꯍꯥꯏꯔꯛꯀꯅꯤ꯫ ꯀꯩꯒꯤꯅꯣ? ꯁꯣꯝꯗ ꯆꯪꯕꯩꯅꯦꯕ꯫ ꯑꯗꯨꯅ ꯑꯉꯥꯡꯁꯤꯡꯁꯦ ꯑꯩꯈꯣꯏꯅ ꯂꯦꯐ ꯕ꯭ꯔꯦꯟꯁꯤꯗ ꯆꯪꯅꯅꯕꯅꯦ ꯍꯧꯖꯤꯛ ꯁ꯭ꯇꯣꯔꯤ ꯇꯦꯂꯤꯡ ꯑꯗꯨ ꯑꯗꯥ ꯀꯥꯏꯅ ꯑꯅꯧ ꯑꯅꯧꯕ ꯃꯌꯥꯝ ꯊꯣꯛꯂꯛꯏꯁꯦ, ꯃꯦꯊꯠꯁꯦꯀꯣ꯫ ꯑꯗ ꯂꯥꯏꯔꯤꯛꯁꯦ ꯁꯨꯝ ꯀꯪꯅ ꯂꯥꯏꯔꯤꯛꯁꯤꯗ ꯄꯥꯎ ꯄꯥꯎ, ꯃꯃꯥ ꯃꯄꯥꯅ ꯂꯥꯏꯔꯤꯛ ꯄꯥ ꯌꯥꯗꯦꯗꯤ ꯄꯥꯅꯤꯡꯉꯔꯣꯏꯕ ꯍꯧꯖꯤꯛꯀꯥꯟ ꯑꯉꯥꯡꯁꯤꯡꯗꯤ꯫ ꯃꯥꯒꯤ ꯑꯀꯣꯏꯕꯗ ꯂꯩꯔꯤꯕ ꯇꯦꯂꯤꯚꯤꯖꯟ ꯑꯣꯏꯔꯣ, ꯃꯣꯕꯥꯏꯜ ꯑꯣꯏꯔꯣ, ꯑꯦꯄ꯭ꯂꯤꯀꯦꯁꯟ ꯃꯌꯥꯝꯁꯤꯒꯤ ꯃꯔꯛꯁꯤꯗ ꯂꯥꯏꯔꯤꯛꯇ ꯌꯥꯎꯔꯤꯕ ꯃꯌꯦꯛ ꯃꯌꯥꯝꯗꯨ ꯄꯥꯕꯒꯁꯦ ꯃꯣꯏ ꯍꯩꯅꯔꯔꯣꯏꯕ꯫ ꯑꯗꯨꯅ ꯂꯥꯏꯔꯤꯛ ꯌꯥꯝ ꯄꯥꯅꯤꯡꯗꯕ ꯑꯉꯥꯡꯗꯣ, ꯃꯣꯕꯥꯏꯜꯁꯤꯗ ꯑꯩꯈꯣꯏꯒꯤ ꯃꯥꯅ ꯄꯥꯍꯜꯂꯒ ꯁꯦꯞ ꯇꯧꯍꯜꯂꯣ, ꯑꯗꯨꯒ ꯇꯨꯝꯃꯤꯉꯩꯗ ꯁꯨꯃꯥꯏꯅ ꯇꯥꯍꯟꯕꯤꯔ ꯀꯩꯅꯣꯝ ꯇꯧꯍꯜꯂꯣꯕ꯫ ꯁꯣꯝꯗ ꯆꯪꯅꯤ, ꯐꯥꯁꯨ ꯐꯥꯅꯦ꯫ ꯔꯤꯗꯤꯡꯁꯦ, that is the deep reading ꯀꯣ꯫ ꯁꯤ ꯗꯤꯞ ꯔꯤꯗꯤꯡꯁꯤ ꯃꯔꯨ ꯑꯣꯏ, ꯁꯣꯝꯗ ꯆꯪꯅꯅꯕꯁꯨ ꯍꯣꯠꯅꯕꯤꯔꯣ꯫ ꯑꯗꯨꯒ ꯃꯊꯪꯒꯤ Rꯁꯤꯅ ꯔꯤꯁꯥꯏꯠ, ꯔꯤꯁꯥꯏꯠ, ꯔꯤꯁꯤꯇꯦꯁꯟꯗꯩ ꯂꯥꯛꯏꯅꯤꯀꯣ꯫ ꯅꯪꯅ ꯈꯪꯉꯤꯕ ꯃꯌꯥꯝꯗꯣ, ꯅꯣꯡꯃ ꯅꯣꯡꯃꯒꯤ ꯊꯦꯡꯅꯔꯤꯕ ꯄꯣꯠ ꯃꯌꯥꯝꯗꯣ ꯑꯩ ꯉꯁꯥꯏ ꯍꯥꯏꯈ꯭ꯔꯦꯀꯣ꯫ All the things in the environment ꯀꯣ, ꯂꯩꯔꯤ ꯃꯌꯥꯝꯁꯦ, it always associate with information ꯀꯣ꯫ ꯏꯟꯐꯣꯔꯃꯦꯁꯟ ꯑꯃ ꯂꯣꯏ ꯌꯥꯎꯕꯅꯦꯕ꯫ ꯑꯗꯨ ꯃꯌꯥꯝꯗꯨ ꯑꯦꯀꯨꯃꯨꯂꯦꯠ ꯇꯧꯔꯒ ꯅꯣꯂꯦꯖ ꯑꯣꯜꯂꯤ ꯍꯥꯏꯈꯤꯗꯅ꯫ ꯑꯗꯨꯅ ꯉꯁꯥꯏꯒꯤ ꯑꯅꯤꯁꯨꯕ Rꯗꯣ, ꯅꯣꯡꯃꯒꯤ ꯃꯅꯨꯡꯗ ꯅꯪꯅ ꯈꯪꯉꯤꯕ ꯄꯣꯠ ꯃꯌꯥꯝꯁꯦ ꯔꯤꯁꯥꯏꯠ ꯇꯧꯊꯣꯛꯑꯣꯕ꯫ ꯋꯦꯗꯔ ꯇꯨꯝꯕ ꯍꯧꯒꯠꯇ꯭ꯔꯤꯉꯩ ꯐꯃꯨꯡꯗ ꯂꯩꯔꯤꯉꯩꯗꯔ, ꯈꯣꯡ ꯍꯥꯝꯕꯅꯤ ꯈꯪꯗꯦ, ꯃꯇꯝ ꯀꯥꯏꯗꯅꯣꯃ ꯁ꯭ꯄꯦꯟ ꯇꯧꯀꯥꯟꯗ ꯃꯊꯪ ꯃꯅꯥꯎ ꯅꯥꯏꯅ ꯍꯥꯞꯆꯤꯜꯂꯣꯕ꯫ ꯐꯤꯁꯦ ꯎꯄꯨ ꯃꯅꯨꯡꯗ ꯁꯨꯔ ꯁꯨꯔ ꯅꯩꯁꯜꯂꯒ ꯇꯣꯛ ꯇꯣꯛ ꯊꯝꯖꯤꯜꯂꯕꯀꯣ, ꯍꯥꯡꯗꯣꯛꯄ ꯀꯥꯟꯗ ꯂꯣꯏ ꯑꯣꯟꯊꯕꯅꯦ꯫ ꯐꯖꯅ ꯊꯨꯞꯄ ꯊꯨꯞꯄ ꯃꯑꯣꯡ ꯇꯥꯅ ꯊꯝꯈ꯭ꯔꯗꯤꯀꯣ ꯑꯣꯟꯊꯔꯣꯏꯕ꯫ ꯕ꯭ꯔꯦꯟꯁꯤꯗ ꯔꯤꯁꯥꯏꯠ ꯇꯧꯔꯒ ꯃꯦꯟ ꯇꯥꯅ ꯍꯥꯞꯆꯤꯟꯈꯤꯕꯀꯣ꯫ ꯑꯗꯨꯒ ꯑꯀꯣꯟꯕꯒꯤ Rꯁꯤꯅꯅꯦ, ꯔꯤꯚ꯭ꯌꯨ꯫ ꯃꯤꯅ ꯍꯥꯏꯕ ꯑꯩ ꯂꯣꯏ ꯌꯥꯒꯗ꯭ꯔꯣ? ꯑꯩꯒꯤ ꯏꯁꯥꯒꯤꯁꯨ ꯌꯦꯡꯕ ꯌꯥꯏꯗꯅꯀꯣ꯫ ꯃꯥꯅ ꯍꯥꯏꯔꯤꯁꯤ ꯌꯥꯅꯤꯡꯉꯤ, ꯌꯥꯅꯤꯡꯗꯦ, ꯀ꯭ꯔꯤꯇꯤꯀꯦꯂꯤ ꯌꯦꯡꯕꯗꯣ꯫ ꯑꯗꯣ ꯅꯣꯏꯅ ꯄꯔꯤꯈꯥ ꯊꯥꯕ ꯃꯇꯝꯗ ꯀꯣꯏꯁꯟ ꯁꯦꯝꯃꯤꯁꯦ ꯄꯣꯠ ꯑꯍꯨꯝꯗ ꯕꯦꯁ ꯇꯧꯋꯦꯕꯀꯣ꯫ ꯅꯝꯕꯔ 1ꯗ ꯅꯣꯂꯦꯖ꯫ ꯅꯣꯂꯦꯖꯇꯨꯅꯤ what, where, when, who, how ꯑꯗꯣ ꯍꯪꯉꯤꯁꯦ꯫ ꯁꯤ ꯅꯣꯂꯦꯖꯅꯤ꯫ ꯑꯗꯨꯒ ꯑꯅꯤꯁꯨꯕꯗ ꯑꯟꯗꯔꯁ꯭ꯇꯦꯟꯗꯤꯡ, ꯀꯝꯄꯤꯌꯔꯒ ꯇꯧꯔ ꯍꯪꯉꯤꯗꯣ꯫ ꯑꯍꯨꯝꯁꯨꯕꯗ ꯑꯦꯄ꯭ꯂꯤꯀꯦꯁꯟ ꯀꯣ꯫ ꯃꯦꯇ꯭ꯔꯤꯛꯀꯤ ꯑꯉꯥꯡ, ꯀ꯭ꯂꯥꯁ 11, 12ꯀꯤ ꯑꯉꯥꯡꯗꯤ ꯑꯩꯈꯣꯏꯅ ꯃꯥꯔꯛꯁꯤ ꯄꯤꯕ ꯀꯥꯟꯗ ꯑꯦꯄ꯭ꯂꯤꯀꯦꯁꯟꯁꯦ ꯃꯥꯔꯛ 10ꯃꯨꯛ, ꯂꯣꯀꯦꯜ ꯁꯦꯜꯐ ꯒꯚꯔꯟꯃꯦꯟ ꯇꯝꯃꯦꯕ꯫ ꯍꯣꯔꯦꯟ ꯄꯔꯤꯈꯥꯗ ꯅꯪꯅ ꯄ꯭ꯔꯙꯥꯟ ꯑꯣꯏꯔꯗꯤ ꯁꯤꯒꯨꯝꯕ ꯑꯃ ꯇꯧꯕꯗ ꯀꯃꯥꯏꯅ ꯇꯧꯅꯤ ꯍꯥꯏꯁꯦ ꯑꯦꯄ꯭ꯂꯤꯀꯦꯁꯟꯅꯦꯕ꯫ ꯁꯤꯒꯤ ꯑꯍꯨꯝꯁꯦ ꯀ꯭ꯂꯥꯁ 1 ꯑꯣꯏꯔꯒꯗꯤ ꯑꯦꯄ꯭ꯂꯤꯀꯦꯁꯟ ꯉꯥꯛꯇꯅꯦꯕ꯫ ꯑꯦꯄ꯭ꯂꯤꯀꯦꯁꯟꯗꯗꯤ ꯅꯪꯅ ꯔꯤꯚ꯭ꯌꯨ ꯇꯧꯗ꯭ꯔꯗꯤ ꯍꯩꯔꯣꯏꯕ꯫ ꯔꯤꯚ꯭ꯌꯨ ꯇꯧꯕ ꯌꯥꯝ ꯇꯣꯏꯅ ꯇꯝꯒꯗꯕꯀꯣ꯫ ꯁꯤꯃ ꯂꯩꯔꯦ꯫ ꯑꯗꯨꯒ ꯃꯊꯪꯗ ꯑꯩꯅ ꯑꯃꯨꯛ ꯍꯥꯏꯅꯤꯡꯉꯤꯁꯤꯅ, ꯂꯥꯏꯔꯤꯛꯁꯦ ꯀꯃꯥꯏꯅ ꯄꯥꯅꯤꯁꯦ ꯈꯪꯉꯦꯗꯅ ꯀꯣ꯫ ꯂꯥꯏꯔꯤꯛ ꯄꯥꯕꯗꯣ ꯉꯁꯥꯏꯗꯨ ꯀꯔꯤ ꯀꯔꯤ? ꯅꯝꯕꯔ 1, S, ꯑꯗꯩ ꯀꯔꯤ? Q, R, R, R ꯀꯣ꯫ ꯌꯥꯔꯦꯀꯣ꯫ ꯑꯗꯨꯒ ꯑꯃꯨꯛꯁꯨ ꯌꯦꯡꯕ ꯌꯥꯕ ꯑꯃ ꯌꯥꯎꯔꯛꯏꯁꯦ꯫ ꯂꯥꯏꯔꯤꯛꯁꯤ ꯇꯁꯦꯡꯕꯗꯤꯅꯦ, ꯍꯧꯖꯤꯛꯀꯤ ꯑꯅꯧꯕ ꯑꯩꯈꯣꯏ ꯔꯤꯁꯔꯁ ꯇꯧꯕꯁꯤꯡꯅ ꯍꯥꯏꯔꯗꯤ, ꯂꯥꯏꯔꯤꯛꯁꯤ ꯌꯥꯔꯤꯉꯩ ꯄꯨꯡ 4ꯗꯒꯤ 6 ꯐꯥꯎ ꯄꯥꯎ ꯍꯥꯏꯕ, 4 ꯇꯨ 6 ꯀꯣ꯫ ꯄ꯭ꯔꯤꯊꯤꯕꯤꯒꯤ ꯑꯆꯧꯕ ꯃꯤ ꯂꯣꯏꯅꯃꯛꯁꯦ, ꯑꯐꯥꯎꯕ ꯃꯌꯥꯝꯁꯦ ꯄꯨꯡ 4ꯗꯩꯅ 6 ꯐꯥꯎꯗ ꯊꯕꯛ ꯂꯣꯏ ꯇꯧꯔꯝꯃꯦꯕ꯫ ꯑꯗ ꯑꯃꯦꯔꯤꯀꯥꯒꯤ ꯔꯤꯁꯔꯁ ꯇꯤꯝ ꯑꯃꯅ ꯀꯂꯦꯛꯇꯤꯚꯂꯤ ꯃꯣꯏ ꯔꯤꯁꯔꯁ ꯇꯧꯋꯦꯕ꯫ ꯀꯩꯒꯤꯅꯣ ꯃꯣꯏꯅ ꯁꯤꯒꯤ ꯄꯨꯡꯁꯤꯗ ꯂꯣꯏꯅꯃꯛ ꯊꯕꯛ ꯇꯧꯔꯤꯁꯦꯅ? ꯕ꯭ꯔꯦꯟꯒꯤ ꯈ꯭ꯋꯥꯏꯗꯒꯤ ꯁꯥꯔꯄꯟ ꯑꯣꯏꯕ ꯃꯇꯝꯁꯦ ꯄꯨꯡ 4ꯗꯒꯤ 6 ꯐꯥꯎꯁꯤꯅꯦꯕ ꯀꯣ꯫ ꯁꯤꯗ ꯅꯪꯅ ꯄꯥꯔꯤꯕ, ꯏꯔꯤꯕ, ꯈꯣꯠꯂꯤꯕ, ꯇꯧꯔꯤ ꯃꯌꯥꯝꯁꯦ 100% ꯀꯥꯟꯅꯅꯦꯕ꯫ ꯑꯗꯨꯒ ꯄꯨꯡ 6ꯇꯒꯤꯅ 10 ꯐꯥꯎꯁꯦ, ꯁꯤꯅ ꯑꯣꯡꯂꯤ 50% ꯀꯥꯟꯅꯅꯦꯕ꯫ ꯅꯨꯡꯗꯥꯡꯗꯤ 20% ꯑꯃꯨꯛ ꯀꯥꯟꯅꯅꯦꯕ꯫ ꯅꯨꯡꯗꯥꯡꯁꯦ ꯑꯉꯥꯡ ꯂꯥꯏꯔꯤꯛ ꯌꯥꯝ ꯄꯥꯍꯟꯕ ꯐꯠꯇꯦ꯫ ꯑꯗꯨꯒꯤ ꯃꯍꯨꯠꯇ ꯑꯦꯄ꯭ꯂꯤꯀꯦꯁꯟ ꯑꯣꯏꯅ ꯀꯔꯤ ꯀꯔꯤ ꯁꯥꯟꯅꯍꯟꯕꯀꯣ, ꯀꯩꯀꯩ ꯄꯣꯠ ꯊꯕꯛ ꯏꯪꯈꯥꯡ ꯇꯧꯍꯟꯕ, ꯑꯗꯨꯒꯨꯝꯕ ꯑꯃ ꯃꯊꯧ ꯇꯥꯏ ꯈꯜꯂꯤ꯫ ꯑꯗꯩ ꯂꯥꯏꯔꯤꯛ ꯄꯥꯕ ꯃꯇꯝꯗ ꯑꯉꯥꯡꯁꯤ ꯀꯩꯗꯧꯉꯩꯗꯁꯨ ꯀꯩꯅꯣꯁꯦ, ꯑꯩꯈꯣꯏ ꯑꯋꯥꯡꯒ ꯃꯈꯥꯒ ꯑꯣꯜꯍꯟꯗꯕ ꯀꯣ꯫ ꯑꯋꯥꯡꯒ ꯃꯈꯥꯒ ꯑꯣꯜꯂꯗꯤ ꯑꯥꯔꯠꯀꯤ ꯃꯦꯒꯅꯦꯇꯤꯛ ꯃꯥꯒꯤ ꯋꯦꯞꯁꯦ, ꯁꯤꯅ ꯕ꯭ꯔꯦꯟꯗ ꯌꯥꯝ ꯌꯩꯔꯀꯥꯟꯗ, ꯕ꯭ꯔꯦꯟꯁꯤ ꯌꯨꯁ ꯇꯧꯔꯀꯥꯟꯗ ꯄꯔꯥ ꯐꯥꯕꯁꯨ ꯊꯤꯜꯂꯤ꯫ ꯑꯩꯈꯣꯏꯅ ꯃꯁꯤ ꯊꯥꯖꯔꯣꯏ, ꯑꯉꯥꯡ ꯄꯣꯛꯄꯗ ꯋꯥꯟꯗ ꯋꯥꯟꯗ ꯀꯞꯄꯤꯗꯣ ꯁꯤꯒꯤ ꯋꯦꯞꯁꯤꯅꯅꯦꯕ, ꯍꯩꯅꯗꯕ ꯌꯥꯝꯅ꯫ ꯑꯗꯨꯅ ꯔꯨꯁꯤꯌꯥꯗꯒꯗꯤ ꯁꯨꯃꯥꯏꯅ ꯑꯃꯨꯛ ꯀꯞꯄꯁꯤꯅ ꯑꯉꯥꯡꯁꯦ ꯍꯦꯛ ꯄꯣꯛꯂꯛꯄꯗ ꯕ꯭ꯔꯦꯟꯒꯤ 10%ꯗꯤ ꯃꯥꯡꯉꯦꯅ ꯃꯣꯏꯅ ꯃꯦꯔꯤꯟ ꯃꯦꯇꯔꯅꯤꯇꯤꯅ ꯏꯁꯤꯡꯗ ꯃꯆꯥ ꯄꯣꯛꯁꯜꯂꯦꯕ꯫ ꯍꯧꯖꯤꯛꯀꯤ ꯆꯤꯡꯕꯁꯤ ꯇꯣꯛꯅꯅꯕ ꯍꯥꯏꯅꯀꯣ꯫ ꯀꯜꯇꯥꯗꯒ ꯍꯧꯖꯤꯛ ꯇꯞꯇ ꯌꯥꯝꯅ ꯑꯦꯛꯁꯄꯦꯔꯤꯃꯦꯟ ꯇꯧꯔꯛꯏꯁꯦ꯫ ꯑꯗꯨꯅ ꯑꯩ ꯈꯟꯖꯕꯗ ꯉꯝꯃꯒꯗꯤ ꯑꯉꯥꯡꯁꯤ ꯉꯟꯅ ꯇꯨꯝꯍꯟꯕꯤꯔꯣ꯫ ꯑꯗꯨ 4ꯗꯒꯤ 6 ꯐꯥꯎ ꯄꯨꯡ 2ꯁꯦ ꯂꯥꯏꯔꯤꯛ ꯄꯥꯍꯟꯕꯤꯍꯧꯔꯣ꯫ ꯑꯗꯨꯒ ꯑꯦꯅꯤ ꯃꯇꯝꯗ ꯄꯨꯡ 2 ꯈꯛꯇꯪ ꯄꯥꯔ ꯂꯣꯏꯔꯦ꯫ ꯅꯣꯡꯃꯗ ꯄꯨꯡ 4 ꯅꯨꯡꯇꯤꯒꯤ ꯄꯥꯔꯗꯤ ꯀꯥꯐꯤꯅꯤ꯫ ꯑꯗꯨꯒ ꯑꯔꯦꯝꯕ ꯃꯇꯝꯗꯨꯗꯤ ꯃꯃꯥ ꯃꯄꯥꯒ ꯂꯣꯏꯅꯕ, ꯊꯕꯛ ꯁꯨꯍꯟꯕ, ꯃꯥꯅ ꯃꯥꯅ ꯍꯩꯖꯕ ꯃꯉꯣꯟꯗ ꯌꯥꯎꯖꯔꯤꯕ IQꯗꯣ, ꯂꯥꯏ ꯌꯦꯛꯄ ꯑꯣꯏꯒꯦꯔꯥ, ꯖꯒꯣꯏ ꯏꯁꯩ ꯍꯩꯕ ꯑꯣꯏꯒꯦꯔꯥ, ꯈꯨꯠ ꯁꯥ ꯍꯩꯕꯒꯤ ꯑꯣꯏꯒꯦꯔꯥ, ꯑꯗꯒꯤꯗꯤ ꯇꯣꯉꯥꯟ ꯇꯣꯉꯥꯟꯕ ꯁ꯭ꯄꯣꯔꯠꯁꯀꯤ ꯑꯣꯏꯒꯦꯔꯥ, ꯑꯗꯣꯝꯗ ꯑꯣꯏꯅ ꯃꯤꯠꯌꯦꯡꯗꯣ ꯀꯟꯅ ꯊꯝꯕꯤꯔꯒ ꯑꯉꯥꯡꯁꯤꯡꯁꯤ ꯍꯣꯠꯅꯕꯤꯌꯣꯕꯀꯣ꯫ ꯑꯗꯨ ꯑꯣꯏꯔꯒꯗꯤ ꯑꯉꯥꯡ ꯂꯣꯏꯅꯃꯛꯁꯦ ꯃꯁꯤꯅ ꯃꯇꯝ ꯑꯃꯗ ꯂꯧꯃꯤ, ꯁꯤꯟꯃꯤ, ꯑꯗꯨ ꯑꯗꯥ ꯑꯗꯨ ꯂꯣꯏꯅꯃꯛꯁꯤ ꯍꯣꯜꯗ ꯃꯥꯒꯤ ꯃꯥꯔꯀꯦꯠꯇ ꯗꯔꯀꯥꯔ ꯑꯣꯏꯕ ꯃꯌꯥꯝ, ꯑꯣꯟꯇꯔꯄ꯭ꯔꯤꯅꯔꯁꯤꯞ ꯑꯣꯏꯗꯅ, ꯕꯤꯖꯤꯅꯦꯁ ꯑꯣꯏꯗꯅ ꯇꯧꯔꯛꯄ ꯀꯥꯟꯗ ꯑꯩ ꯈꯟꯕꯗ ꯌꯥꯝ ꯆꯥꯎꯈꯠꯀꯅꯤ ꯂꯝꯁꯦꯀꯣ꯫ ꯑꯩꯈꯣꯏꯒꯤ ꯑꯉꯥꯡꯁꯦ ꯌꯥꯝ ꯇꯦꯂꯦꯟꯇꯦꯠ ꯑꯣꯏꯕꯅꯦ꯫ ꯚꯥꯔꯠꯀꯤ ꯂꯩꯔꯤꯕ ꯁ꯭ꯇꯦꯠ ꯃꯌꯥꯝꯁꯤꯡꯁꯤꯒꯤ ꯃꯤꯌꯥꯝꯁꯤꯡꯁꯤꯒꯤ ꯃꯊꯛꯇ ꯑꯩꯈꯣꯏꯒꯤ ꯑꯉꯥꯡꯁꯤꯡꯁꯦ ꯐꯝꯇꯦꯛꯍꯟꯒꯗꯕꯅꯦ꯫ ꯀꯝꯄ꯭ꯌꯨꯇꯔꯗ ꯃꯅꯤꯄꯨꯔꯗꯒꯤ ꯂꯥꯛꯄ, ꯁ꯭ꯄꯣꯔꯠꯁꯁꯨ ꯃꯅꯤꯄꯨꯔꯤ ꯃꯆꯥ, ꯖꯒꯣꯏ ꯏꯁꯩꯁꯨ ꯃꯅꯤꯄꯨꯔꯤ ꯃꯆꯥ, ꯁꯥꯏꯟꯁ ꯑꯦꯟ ꯇꯦꯛꯅꯣꯂꯣꯖꯤ ꯃꯅꯤꯄꯨꯔꯤ ꯃꯆꯥ ꯀꯥꯏꯅ ꯇꯧꯕꯗꯣ, ꯑꯗꯨꯒꯨꯝꯕ ꯎꯅꯤꯡꯉꯦ, ꯎꯐꯝꯁꯨ ꯊꯣꯛꯏꯗꯅꯀꯣ꯫ ꯑꯗꯨꯅ ꯏꯔꯝꯗꯝꯁꯤꯗꯤ ꯂꯥꯏꯕꯛ ꯐꯕ ꯍꯥꯏꯕ ꯇꯥꯔꯦ꯫ ꯍꯧꯖꯤꯛ ꯑꯩꯈꯣꯏ ꯇꯃꯦꯡꯂꯣꯡꯗ ꯊꯥꯎ ꯊꯣꯛꯑꯦꯀꯣ, ꯆꯥꯟꯗꯦꯜꯗ ꯌꯨꯔꯦꯅꯤꯌꯝ, ꯎꯈ꯭ꯔꯨꯜꯗ ꯀ꯭ꯔꯣꯃꯥꯏꯠ, ꯁꯅꯥ ꯐꯥꯎꯕ ꯂꯩꯔꯝꯗꯧ ꯃꯥꯜꯂꯦ꯫ ꯆꯤꯡ ꯃꯌꯥꯝꯁꯤꯡꯁꯤꯗ ꯍꯔꯕꯦꯜꯁꯤꯡꯁꯤ ꯀꯌꯥꯝ ꯍꯧꯈ꯭ꯔꯦ ꯌꯦꯡꯉꯣ꯫ 70 ꯌꯔꯁ ꯍꯦꯟꯅ ꯀꯪꯉ ꯃꯥꯡꯉ, ꯀꯪꯉ ꯃꯥꯡꯉ ꯂꯩꯗꯅ꯫ ꯑꯩꯈꯣꯏ ꯑꯁꯤꯒꯤ ꯒꯨꯂꯤ ꯑꯝꯇ ꯁꯥꯔꯒ ꯄꯨꯊꯣꯛꯇ꯭ꯔꯤ ꯅꯠꯇ꯭ꯔꯥ? ꯇꯥꯡꯅ ꯇꯥꯡꯉꯕ ꯍꯔꯕꯦꯜ ꯃꯌꯥꯝꯁꯦ꯫ ꯑꯗꯨꯒ ꯂꯝꯁꯤꯒꯤ ꯂꯩꯍꯥꯎꯁꯤꯁꯨ, this is wonderful ꯀꯣ꯫ ꯖꯄꯅꯤꯁ ꯃꯆꯥꯁꯤꯡꯅ ꯍꯥꯏꯕꯗꯤ ꯃꯤ ꯑꯃ ꯍꯥꯠꯂꯒ ꯌꯨꯝꯈꯠꯂ ꯊꯅꯝꯃꯗꯤ ꯅꯣꯡꯉꯥꯜꯂꯒ ꯃꯤꯗꯣ ꯍꯧꯒꯠꯂꯝꯗꯧ ꯃꯥꯜꯂꯦ ꯍꯥꯏꯅꯤ꯫ ꯃꯣꯏꯗꯤ ꯂꯐꯨ ꯑꯃ ꯊꯥꯔ ꯂꯐꯣꯏ ꯑꯃ ꯄꯥꯟꯅꯕ ꯍꯣꯠꯅꯕꯗ ꯄ꯭ꯂꯥꯁꯇꯤꯛꯀꯁꯤ ꯌꯣꯝꯁꯤꯟꯗꯅ, ꯆꯥꯅꯕ ꯍꯋꯥ ꯅꯨꯡꯁꯤꯠꯀꯁꯤ ꯃꯅꯨꯡꯗ ꯄꯤꯗꯅ ꯌꯥꯝ ꯋꯥ ꯋꯥ ꯍꯣꯠꯅꯈ꯭ꯔꯖꯥꯠꯅꯤ ꯄꯣꯠ ꯊꯥꯔꯤ ꯃꯌꯥꯝꯁꯤꯀꯣ꯫ ꯑꯩꯈꯣꯏꯒꯤꯗꯤ ꯇꯣꯛꯄꯨ ꯌꯨꯡꯁꯤꯜꯂꯗꯤ ꯑꯗꯨꯝ ꯍꯧꯔꯦ꯫ ꯑꯁꯤꯒꯨꯝꯕ ꯂꯩꯕꯥꯛꯁꯤꯗ ꯑꯩꯈꯣꯏ ꯃꯌꯥꯝꯅ ꯅꯪꯕꯁꯦ ꯑꯩ ꯐꯠꯇꯦꯅ ꯈꯜꯂꯤ꯫ ꯑꯩꯅ ꯊꯝꯖꯅꯤꯡꯕꯗ ꯌꯥꯝꯅ ꯃꯔꯨ ꯑꯣꯏꯕ ꯑꯃ, ꯅꯣꯏ ꯅꯍꯥ ꯅꯣꯏꯅꯅꯦ, ꯅꯍꯥ ꯅꯣꯏꯅ ꯀꯥꯎꯔꯣꯏꯗꯕ ꯑꯃ, ꯁꯦ ꯅꯨꯄꯤ ꯃꯆꯥ ꯑꯣꯏꯔꯣ, ꯅꯨꯄꯥ ꯃꯆꯥ ꯑꯣꯏꯔꯣ, ꯑꯩꯅ ꯍꯥꯏꯅꯤꯡꯕꯁꯦ, ꯃꯍꯤꯗ ꯈ꯭ꯋꯥꯏꯗꯒꯤ ꯇꯥꯡꯕ ꯑꯃ ꯂꯩ꯫ ꯌꯨꯁꯨ ꯇꯥꯡꯉꯤ, ꯃꯍꯤꯅꯤꯗꯅꯀꯣ꯫ ꯁꯪꯒꯣꯝꯁꯨ ꯇꯥꯡꯉꯤ, ꯈꯣꯏꯍꯤꯁꯨ ꯇꯥꯡꯉꯤ, ꯑꯗꯒꯤꯗꯤ ꯆꯨꯍꯤꯁꯨ ꯇꯥꯡꯉꯤ, ꯃꯍꯤꯁꯦ ꯂꯣꯏ ꯇꯥꯡꯉꯤꯀꯣ꯫ ꯈ꯭ꯋꯥꯏꯗꯒꯤ ꯇꯥꯡꯕ ꯃꯍꯤꯁꯦ ꯃꯤꯠꯀꯤ ꯄꯤꯁꯤꯅꯦꯕ꯫ ꯃꯥꯗꯤꯅꯦ, ꯃꯍꯤꯁꯦ, ꯏꯁꯤꯡꯁꯦ ꯑꯣꯡꯂꯤ 1%ꯅꯦꯕ, 99%ꯗꯤ ꯊꯃꯣꯏꯒꯤ ꯋꯥꯀꯠꯅꯦꯕ꯫ ꯄꯤꯁꯦ ꯄꯪꯇꯥ ꯇꯥ ꯌꯥꯗꯦꯀꯣ, ꯊꯃꯣꯏꯒꯤ ꯋꯥꯀꯠ ꯃꯌꯥꯝ ꯌꯥꯎꯋꯦꯕ꯫ ꯑꯣꯡꯂꯤ ꯏꯁꯤꯡꯗꯤ 1%ꯅꯦꯕ꯫ ꯑꯗꯣ ꯅꯪꯒꯨꯝꯕ ꯄꯥꯈꯪ ꯑꯃ, ꯂꯩꯁꯥꯕꯤ ꯑꯃ, ꯌꯣꯏꯕꯨ ꯌꯣꯏꯍꯦꯟ ꯇꯥꯜꯂꯤꯕ ꯅꯍꯥ ꯅꯪ ꯑꯃ ꯂꯩꯔꯒ, ꯃꯃꯥꯒ ꯕꯕꯥꯒꯅ ꯅꯨꯃꯤꯠ ꯈꯨꯗꯤꯡꯒꯤ ꯇꯨꯝꯃꯝꯗꯥꯏꯗ ꯅꯪꯒꯤꯗꯃꯛꯇ ꯈꯟꯕꯗ ꯃꯣꯟ ꯄꯨꯝꯆꯣꯠ ꯄꯨꯝꯆꯣꯠ ꯆꯣꯠꯅ ꯄꯤ ꯇꯥꯍꯟꯕꯁꯦ ꯇꯧꯒꯅꯣꯕ, ꯇꯧꯒꯅꯣꯕꯀꯣ꯫ ꯃꯔꯝꯗꯤ ꯑꯩ ꯅꯣꯏꯗ ꯑꯃ ꯍꯥꯏꯒꯦꯀꯣ, ꯍꯧꯖꯤꯛ ꯃꯅꯤꯄꯨꯔꯒꯤ ꯂꯥꯛꯏꯕ ꯁꯣꯁꯦꯜ ꯁꯦꯀꯨꯔꯤꯇꯤꯗ ꯂꯣꯏ ꯊ꯭ꯔꯤꯠ ꯇꯧꯕꯅꯤ꯫ ꯄꯣꯂꯤꯇꯤꯀꯦꯜꯂꯤ ꯊ꯭ꯔꯤꯠ ꯇꯧꯔꯤꯅꯤ, ꯏꯀꯣꯅꯣꯃꯤꯀꯦꯜꯂꯤ ꯊ꯭ꯔꯤꯠ ꯇꯧꯔꯤꯅꯤ, ꯁꯣꯁꯦꯜꯂꯤ ꯊ꯭ꯔꯤꯠ ꯇꯧꯔꯤꯅꯤ, ꯃꯤꯑꯣꯏꯕꯒꯤ ꯍꯛ ꯈꯣꯡꯒꯥꯎꯅꯕꯗꯁꯨ ꯊ꯭ꯔꯤꯠ ꯇꯧꯔꯤꯅꯦꯕ꯫ ꯂꯣꯏꯅꯃꯛꯁꯦ ꯆꯞꯈꯥꯏꯔꯒ, ꯑꯩ ꯉꯁꯥꯏ ꯑꯍꯥꯟꯕꯗ ꯍꯥꯏꯗ꯭ꯔꯥ, ꯈ꯭ꯋꯥꯏꯗꯒꯤ ꯂꯥꯏꯕꯛ ꯊꯤꯕ ꯅꯍꯥ ꯍꯥꯏꯗꯣ ꯅꯣꯏꯅꯦꯅ꯫ ꯅꯣꯏꯒꯨꯝꯕ ꯅꯔꯥꯏꯕꯛ ꯊꯤꯔꯕ ꯅꯍꯥ ꯃꯌꯥꯝꯁꯦ ꯃꯁꯤꯗꯤ ꯈꯨꯗꯣꯡꯆꯥꯕ ꯂꯧꯍꯧꯒꯗꯧꯕꯅꯤ꯫ ꯃꯔꯝꯗꯤ ꯅꯣꯏ ꯅꯠꯇꯅ ꯄ꯭ꯔꯤꯊꯤꯕꯤꯗ ꯐꯥꯎꯒꯗꯕ ꯃꯤ ꯂꯩꯇꯦ꯫ If you understand the intrinsic values of you. ꯒ꯭ꯌꯥꯟ ꯇꯥꯏꯀꯣ ꯍꯥꯏꯁꯦ? ꯑꯗꯨꯒꯤ ꯃꯇꯝꯗꯨꯅꯦ ꯑꯩꯈꯣꯏꯅ ꯄꯥꯝꯃꯤꯁꯦ, ꯑꯗꯨꯒꯤ ꯏꯔꯥꯗꯨꯅꯦꯕ ꯑꯩꯈꯣꯏꯅ ꯉꯥꯏꯔꯤꯁꯦꯀꯣ꯫ ꯑꯗꯣ ꯑꯣꯖꯥ ꯕꯕ꯭ꯂꯨ ꯂꯥꯛꯑꯦ꯫ ꯑꯣꯖꯥ ꯕꯕ꯭ꯂꯨꯁꯤ ꯌꯥꯝ ꯇꯥꯡꯕ ꯃꯅꯤꯄꯨꯔꯒꯤ ꯏꯃꯥꯒꯤ ꯐꯤꯖꯤꯒꯤ ꯂꯟꯅꯤ ꯍꯥꯏꯕ ꯇꯥꯔꯦ꯫ ꯌꯥꯝꯅ ꯉꯜꯂꯤꯉꯩꯗꯒꯤ ꯗꯦꯜꯂꯤꯗ ꯂꯣ ꯇꯝꯃꯤꯉꯩꯗꯒꯤ he is very very attentive ꯀꯣ, ꯌꯥꯝꯅ ꯇꯝꯖꯅꯤꯡꯉꯥꯏ ꯑꯣꯏꯕ ꯃꯒꯨꯟ ꯃꯌꯥꯝ ꯌꯥꯎꯕꯅꯤ꯫ ꯑꯩꯈꯣꯏꯗꯤ ꯈꯔ ꯐꯔꯦ, ꯍꯧꯖꯤꯛꯁꯤ ꯂꯩꯊꯣꯛꯄ ꯈꯤꯇꯪ ꯍꯩꯗꯅ, ꯂꯩꯊꯣꯛꯄ ꯏꯍꯩ ꯍꯩꯍꯧꯗꯗꯅ ꯃꯥꯗꯤ ꯍꯧꯖꯤꯛꯁꯨ ꯀꯣꯏꯇꯥꯟ ꯇꯥꯟꯅꯔꯤꯕꯅꯤ ꯍꯤꯔꯝ ꯈꯨꯗꯤꯡꯃꯛꯇꯀꯣ꯫ ꯑꯩꯈꯣꯏ ꯆꯍꯤ 3-4 ꯁꯨꯔꯦ ꯕꯕ꯭ꯂꯨ ꯂꯩꯊꯣꯛꯄꯁꯦ, ꯑꯍꯟꯒ ꯑꯣꯏꯁꯜꯂꯛꯄꯁꯤꯗꯀꯣ꯫ ꯑꯗ ꯕꯕ꯭ꯂꯨꯁꯨ ꯂꯥꯛꯑꯦ ꯉꯁꯤꯒꯤꯁꯦ꯫ This is ꯌꯥꯝ ꯊꯤꯅ ꯐꯕ ꯃꯤꯐꯝ ꯑꯃꯅꯦ꯫ ꯑꯩ ꯏꯅꯥꯎ ꯕꯕ꯭ꯂꯨ ꯂꯥꯛꯄ, ꯔꯥꯖꯗꯤ ꯉꯝꯗꯦꯅ ꯂꯥꯛꯑꯔꯣꯏ ꯍꯥꯏ꯫ ꯑꯗꯨꯅ ꯃꯇꯝ ꯌꯥꯝꯅ ꯂꯧꯔꯔꯣꯏ꯫ ꯅꯣꯡꯃ ꯗꯔꯀꯥꯔ ꯂꯩꯕꯗ ꯄꯥꯈꯪ ꯂꯩꯁꯥꯕꯤ ꯃꯌꯥꯝ ꯄꯨꯟꯕ ꯌꯥꯏꯀꯣ꯫ ꯑꯩꯗꯤ ꯍꯅꯨ ꯍꯅꯥꯗꯤ ꯋꯥꯔꯤ ꯀꯌꯥ ꯁꯥꯅꯤꯡꯗ꯭ꯔꯦ꯫ ꯅꯍꯥꯒ ꯌꯥꯝ ꯁꯥꯟꯅꯅꯤꯡꯉꯦꯕꯀꯣ꯫ ꯅꯍꯥ ꯃꯌꯥꯝ ꯐꯖꯅ ꯊꯝꯕꯤꯔꯝꯃꯣ꯫ ꯑꯗꯨꯒ ꯃꯃꯥ ꯃꯄꯥꯅ ꯈꯪꯕꯤꯒꯗꯕ ꯑꯃꯅ, ꯑꯉꯥꯡꯁꯤ ꯋꯥꯔꯛꯄ ꯃꯇꯝꯗ ꯊꯤꯅ ꯊꯤꯅ ꯇꯧꯕꯤꯒꯅꯨ, ꯄ꯭ꯂꯤꯖ ꯀꯣ꯫ ꯌꯥꯝ ꯅꯨꯡꯁꯤ ꯅꯨꯡꯁꯤꯅ ꯍꯥꯏꯕꯤꯌꯨ꯫ ꯑꯗꯨꯒ ꯏꯃꯨꯡꯗꯨꯗ ꯂꯩꯃꯤꯟꯅꯔꯤꯕ ꯃꯥꯒꯤ ꯅꯨꯄꯥꯒ ꯅꯨꯄꯤꯒꯁꯦ ꯑꯉꯛꯄꯗ ꯅꯨꯡꯁꯤꯅꯕꯤꯌꯣꯕꯀꯣ꯫ ꯃꯥꯒꯤ ꯅꯨꯄꯥꯗꯨꯒ ꯅꯨꯄꯤꯗꯨꯒꯅꯦ ꯑꯉꯛꯄꯗ ꯅꯨꯡꯁꯤꯅꯕ ꯏꯃꯨꯡꯁꯦ ꯑꯉꯥꯡꯁꯤꯡꯅ ꯌꯨꯝꯗ ꯌꯥꯝ ꯂꯩꯅꯤꯡꯉꯦꯕ, ꯄꯔꯥꯁꯨ ꯌꯥꯝ ꯐꯥꯏꯌꯦꯕ꯫ ꯀ꯭ꯂꯥꯁ 10ꯒꯤ ꯂꯥꯏꯔꯤꯛꯇꯨ ꯊꯣꯛ ꯐꯥꯛꯇꯣꯛꯄꯒ ꯄꯥꯒꯦ ꯇꯧꯔꯛꯄꯗ ꯃꯄꯥꯗꯨꯅ ꯌꯨ ꯍꯥꯏꯐꯦꯠꯇꯪ ꯊꯛꯂꯛꯑꯒ ꯐꯣꯡ ꯐꯣꯡ ꯁꯥꯕ ꯃꯈꯨꯠꯇꯨꯅ ꯇꯅꯧ ꯇꯅꯧꯕ ꯃꯃꯥꯒꯤ ꯃꯈꯖꯥꯏꯗ ꯁꯦꯠꯈꯤꯕꯗꯨ ꯁꯨꯝ ꯎ ꯂꯩꯔꯗꯤ ꯄꯔꯥ ꯁꯨꯡꯄꯥ ꯄꯥꯔꯣꯏ꯫ ꯊꯥ ꯑꯃꯨꯛ ꯄꯥꯕ ꯌꯥꯔꯣꯏ ꯂꯥꯏꯔꯤꯛꯀꯣ꯫ ꯑꯗ ꯑꯩꯈꯣꯏ ꯃꯃꯥ ꯃꯄꯥ ꯃꯌꯥꯝꯗꯤ ꯃꯄꯥꯁꯤꯡꯁꯦ ꯃꯆꯥ ꯌꯥꯝ ꯐꯍꯟꯅꯤꯡꯉꯦꯕ꯫ ꯃꯥꯗꯤ ꯌꯨ ꯊꯛꯄ ꯁꯨꯡꯂꯦꯞ ꯂꯦꯞꯇꯦꯕ꯫ ꯃꯆꯥꯗꯤ ꯌꯨ ꯊꯛꯅꯤꯡꯗꯕ꯫ ꯌꯥꯝ ꯅꯨꯡꯉꯥꯏꯕ ꯋꯥꯔꯤ ꯑꯃ ꯂꯩ꯫ ꯃꯄꯥꯁꯦ ꯌꯨ ꯌꯥꯝ ꯊꯛꯄ, ꯁꯨꯡꯇꯣꯛ ꯇꯣꯛꯇꯕ꯫ ꯃꯆꯥꯁꯤꯒ ꯃꯥꯏ ꯅꯨꯄꯤꯒ ꯂꯥꯛꯑꯦ ꯑꯩꯉꯣꯟꯗ, "ꯑꯣꯖꯥ, ꯑꯩꯈꯣꯏ ꯕꯕꯥꯁꯤ ꯌꯨ ꯊꯛꯄ ꯁꯨꯡꯇꯣꯛ ꯇꯣꯛꯇꯦ, ꯇꯣꯛꯅꯕ ꯑꯝꯇ ꯇꯧꯕꯤꯌꯣꯌꯦ꯫" ꯑꯩꯅ, "ꯐꯔꯦ ꯐꯔꯦ, ꯅꯪ ꯍꯌꯦꯡꯗꯤ ꯌꯨ ꯊꯛꯑꯣ ꯁꯤꯅꯤ꯫ ꯅꯪꯅ ꯌꯨ ꯒ꯭ꯂꯥꯁ ꯑꯅꯤ ꯑꯅꯤ ꯊꯛꯆꯜꯂꯨ, ꯑꯗꯨꯒ ꯅꯪ ꯉꯥꯎꯁꯜꯂꯨ ꯅꯣꯏ ꯄꯥꯕꯗ꯫" ꯃꯃꯥꯗ ꯍꯥꯏꯅꯔꯦ, ꯃꯃꯥꯗꯨꯁꯨ ꯌꯥꯔꯦ ꯍꯥꯏ ꯍꯥꯏ ꯄꯤꯊꯛꯑꯕꯖꯥꯠꯅꯤ꯫ ꯃꯥ ꯉꯥꯎꯔꯖꯥꯠꯅꯤ, "ꯕꯕꯥ!" ꯍꯥꯏ ꯇꯧꯗ꯭ꯔꯦꯀꯣ꯫ ꯕꯕꯥꯁꯨ ꯊꯛꯑꯦꯅ, "ꯑꯩꯁꯨ ꯊꯛꯑꯦ!" ꯍꯥꯏ ꯇꯧꯗ꯭ꯔꯦ, ꯃꯥ ꯉꯥꯎꯁꯜꯂꯕꯖꯥꯠꯅꯤ꯫ ꯅꯨꯃꯤꯠ 5ꯅꯤ ꯁꯨꯕꯗ ꯃꯄꯥꯗꯨ ꯌꯨ ꯊꯛꯄ ꯇꯣꯛꯑꯦ ꯍꯥꯏꯁꯤꯅꯤ꯫ ꯑꯣ, ꯑꯩꯅ ꯅꯍꯥꯟꯈꯩ ꯑꯩꯒꯤ ꯏꯆꯥꯅ ꯌꯨ ꯊꯛꯄꯗ ꯑꯩꯅ ꯄꯥꯝꯗꯕ ꯁꯨꯃꯥꯏꯅ ꯑꯩꯅ ꯊꯛꯄꯗ ꯃꯃꯥꯒ ꯃꯆꯥꯒꯅ ꯄꯥꯝꯗꯕ ꯑꯣꯏꯔꯦꯅ ꯈꯪꯗꯅ ꯍꯧꯖꯤꯛꯇꯤ ꯏꯃꯨꯡꯗ ꯌꯨ ꯁꯨꯡꯊꯛ ꯊꯛꯅꯈꯤꯗ꯭ꯔꯦ꯫ ꯌꯥꯝ ꯅꯨꯡꯉꯥꯏꯕ ꯏꯃꯨꯡ ꯑꯣꯏꯈ꯭ꯔꯦ ꯍꯧꯖꯤꯛꯀꯣ꯫ ꯑꯗꯨꯅ ꯑꯉꯥꯡ ꯐꯖꯅ ꯁꯦꯝꯁꯦꯗꯤ ꯗ꯭ꯔꯒ ꯆꯥꯔꯤꯁꯤꯁꯨ ꯑꯃꯅꯤꯀꯣ꯫ ꯌꯨꯝꯗ ꯄꯨꯡ 10ꯒ ꯇꯥꯕꯗ ꯆꯠꯂꯤꯕ ꯄꯥꯈꯪ ꯃꯆꯥ ꯃꯌꯥꯝꯗꯣ ꯑꯩꯈꯣꯏꯅ ꯂꯥꯟꯅ ꯎꯕꯩ ꯋꯥꯅꯤ, ꯃꯌꯨꯝ ꯆꯪꯅꯤꯡꯗ ꯇꯧꯔꯤꯅꯦꯕ꯫ ꯀꯩꯗꯧ ꯆꯪꯅꯤꯡꯗꯣꯏꯅꯣ? ꯃꯃꯥ ꯃꯄꯥ ꯉꯥꯏꯗ ꯀꯥꯎꯅ ꯂꯩꯔꯒ꯫ ꯑꯩ ꯃꯃꯥꯁꯨ, ꯅꯨꯄꯤꯅ ꯃꯧꯅꯒ ꯌꯥꯝ ꯀꯦꯔ ꯂꯩꯕꯁꯤ ꯌꯥꯝ ꯄꯥꯝꯖꯕꯅꯦꯕ ꯅꯨꯄꯥꯅꯁꯨ꯫ ꯐꯅꯦꯛꯇꯨ ꯇꯦꯂꯪꯒꯥ ꯐꯤꯖꯦꯠꯇ ꯄꯩꯊꯔ ꯁꯦꯠꯂꯦ꯫ ꯑꯗꯩ ꯃꯥꯏꯗꯨ ꯁꯦꯛꯃꯥꯏꯔꯦ ꯀꯥꯔꯦ꯫ ꯂꯦꯡꯗꯩꯅꯕꯗ ꯄꯥꯟ ꯗꯨꯀꯥꯟ ꯖꯥꯔꯗꯥ ꯌꯣꯟꯕ ꯃꯅꯝ ꯋꯥ ꯋꯥ꯫ ꯃꯅꯝ ꯃꯇꯞ 10ꯗꯩ ꯇꯥꯄꯣꯠꯇꯦ, ꯂꯨꯄꯥ 20 20 ꯄꯤꯕ꯭ꯔꯥ ꯀꯩꯅꯣ ꯍꯧꯖꯤꯛꯁꯦꯀꯣ꯫ ꯂꯦꯡꯗꯩꯅꯕꯗ ꯖꯥꯔꯗꯥ ꯃꯅꯝ ꯋꯥ ꯋꯥ ꯅꯝꯃꯅꯤ, ꯑꯉꯥꯡꯒꯤ ꯕꯣꯏ ꯂꯩꯌꯣꯗꯤ ꯄꯩꯁꯥ ꯂꯩꯔꯣꯏ꯫ ꯑꯗꯨꯒ ꯆꯧ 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 ꯂꯥꯎꯅꯤ ꯅꯨꯄꯥꯅ ꯉꯥꯡꯉ ꯀꯩꯅꯣꯝ ꯇꯧꯕꯗ꯫ ꯑꯗꯩꯗꯤ ꯅꯨꯡꯇꯤꯒꯤ ꯑꯗꯨꯃꯥꯏꯅ ꯈꯠꯅ ꯂꯩꯕ ꯑꯉꯥꯡꯗꯨꯅ ꯗ꯭ꯔꯒ ꯆꯥꯔꯣꯏꯗ ꯋꯥ ꯂꯩꯇꯦ꯫ ꯄꯨꯡ 10 ꯇꯥꯔꯁꯨ ꯌꯨꯝꯗ ꯍꯟꯖꯟꯅꯤꯡꯉꯣꯏ꯫ ꯀꯩꯅꯣꯗ ꯃꯥꯒꯤ ꯌꯨꯝꯗꯣ ꯃꯉꯣꯟꯗ ꯅꯣꯔꯣꯛꯅꯦꯕ꯫ ꯌꯨꯝꯗꯨ ꯁꯔꯒ ꯑꯣꯏꯍꯟꯒꯦꯗꯤ ꯃꯥꯒꯤ ꯅꯨꯄꯥꯒ ꯅꯨꯄꯤꯒ ꯔꯣꯃꯥꯟꯁ ꯊꯤꯅ ꯇꯧꯕꯤꯌꯣꯕ꯫ ꯑꯩ ꯆꯍꯤ 70 ꯁꯨꯗꯣꯏꯅꯤ ꯃꯊꯪꯒꯤ ꯐꯦꯕꯋꯥꯔꯤꯒꯤ ꯇꯥꯡ 21ꯗ꯫ ꯑꯩ ꯅꯨꯄꯤꯁꯨ ꯀ꯭ꯂꯥꯁꯃꯦꯠꯅꯦꯕ꯫ ꯑꯗꯣ ꯏꯆꯥ ꯅꯨꯄꯥꯒ ꯏꯃꯧꯒꯤ ꯃꯃꯥꯡꯗ ꯆꯥꯛꯀ ꯊꯣꯡ ꯂꯩꯔꯝꯕꯗꯤ ꯃꯥ ꯀꯗꯥꯏ ꯁꯤꯒꯤ ꯄꯣꯠꯅꯤ ꯀꯩꯅꯣ꯫ ꯑꯗ ꯑꯩꯈꯣꯏ ꯏꯆꯥ ꯅꯨꯄꯥꯅ "ꯕꯕꯥ ꯗ ꯒ꯭ꯔꯦꯠ" ꯀꯥꯏꯅ ꯍꯥꯏꯌꯦꯕ꯫ ꯅꯨꯡꯉꯥꯏꯕꯗꯣ ꯌꯥꯝꯅ꯫ "ꯏꯃꯥꯒ ꯕꯕꯥꯒ ꯌꯥꯝ ꯅꯨꯡꯁꯤꯅ ꯂꯩꯀꯣ" ꯀꯥꯏꯁꯦ꯫ ꯑꯗꯣ ꯁꯤ ꯐ꯭ꯔꯤꯗꯝꯅꯤ꯫ ꯍꯧꯖꯤꯛꯀꯥꯟ ꯅꯨꯄꯥꯁꯤ ꯊꯣꯡꯒꯥꯟꯗ ꯊꯣꯛ ꯊꯣꯛꯇꯅ ꯇꯦꯂꯤꯐꯣꯟ ꯇꯧꯈꯤꯕꯁꯤꯅ, ꯇꯧꯈꯤꯕꯁꯤꯅ, ꯃꯦꯁꯦꯖ ꯀꯩꯁꯦ ꯊꯥꯕꯁꯤ ꯃꯤꯔꯛ ꯅꯥꯔꯛ ꯌꯥꯝ ꯊꯥꯔꯤ ꯅꯨꯄꯥ ꯃꯌꯥꯝꯁꯦ꯫ ꯑꯗꯨ ꯃꯥꯒꯤ ꯅꯨꯄꯤꯁꯤꯅ ꯃꯥꯅ ꯁꯦꯟꯅꯕꯗ ꯑꯉꯥꯡꯒ ꯁꯦꯟꯅꯗ꯭ꯔꯦ, ꯆꯥꯛ ꯊꯣꯡꯉꯤ, ꯊꯣꯡꯐꯝ ꯈꯪꯗꯦ, ꯃꯥꯏ ꯅꯨꯄꯥ ꯁꯦꯟꯅꯕꯗ꯫ ꯑꯗꯨꯒꯤ ꯊꯥꯛꯇ ꯂꯩꯔꯒ ꯑꯉꯥꯡ ꯑꯐꯕ ꯀꯗꯥꯏꯗ ꯄꯣꯛꯇꯣꯏꯅꯣ ꯍꯥꯏꯕꯅꯤꯗ꯫ ꯑꯗꯨ ꯃꯃꯥ ꯃꯄꯥ ꯌꯥꯝ ꯂꯨꯅ ꯇꯧꯕꯤꯔꯣ꯫ ꯃꯃꯥ ꯃꯄꯥ ꯌꯥꯝꯅ ꯅꯨꯡꯁꯤꯅꯅ ꯂꯩꯕꯤꯌꯨ꯫ Highly romance, very much highly, ꯑꯋꯥꯡꯕ ꯊꯥꯛꯀꯤ ꯅꯨꯡꯁꯤ ꯅꯨꯡꯉꯣꯟ ꯌꯨꯝꯗ ꯂꯩꯍꯟꯕꯤꯔꯣ꯫ ꯃꯔꯝꯗꯤ ꯂꯧ, ꯑꯩꯈꯣꯏꯅ ꯂꯧ ꯂꯤꯡꯕ ꯃꯇꯝꯗ ꯂꯧꯗꯨꯅ ꯈꯨꯂꯣꯜꯂꯒ ꯍꯥꯔ ꯍꯥꯞꯄꯤꯁꯦ, ꯂꯧꯕꯨꯛꯇꯨꯗ ꯂꯩꯍꯥꯎ ꯂꯩꯍꯜꯂꯒ ꯐꯧ ꯄꯔꯦꯡ ꯆꯨꯝꯅꯕꯅꯦꯕ꯫ ꯑꯩꯒꯤ ꯏꯆꯥꯗꯣ ꯑꯗꯨꯒꯤ ꯂꯧꯐꯝꯁꯦ ꯏꯃꯨꯡꯗꯨꯅꯦꯕ꯫ ꯍꯥꯔꯁꯦ ꯃꯃꯥꯒ ꯃꯄꯥꯒ ꯅꯨꯡꯁꯤꯅꯅ ꯂꯩꯕꯁꯤꯅ ꯍꯥꯔꯅꯦꯕ꯫ ꯑꯉꯥꯡ ꯁꯣꯏꯗꯅ ꯐꯅꯦꯕꯀꯣ꯫ ꯑꯗꯨꯒ ꯑꯗꯨꯗ ꯅꯠꯇꯅ ꯑꯃꯨꯛ ꯑꯉꯥꯡꯁꯤꯡꯗꯣ ꯃꯕꯨꯕꯣꯛ ꯃꯅꯦꯝꯄꯣꯛ ꯂꯩꯔꯒꯗꯤ ꯃꯣꯏꯒꯤ ꯁꯦꯕꯥ ꯇꯧꯍꯟꯕꯤꯌꯣꯕꯀꯣ꯫ ꯍꯧꯖꯤꯛꯀꯥꯟ ꯃꯅꯦꯝꯄꯣꯛꯁꯦ, ꯃꯅꯦꯝꯄꯣꯛ ꯃꯀꯨꯕꯣꯛ ꯂꯨꯅ ꯇꯧꯕ ꯃꯧꯁꯤ ꯏꯌꯥꯎ ꯌꯥꯎꯗ꯭ꯔꯦꯕꯀꯣ꯫ ꯑꯗꯣ ꯁ꯭ꯋꯥꯏꯗꯗꯤ ꯍꯩꯔꯣꯛꯇꯗꯤ ꯇꯧꯔꯝꯗꯧ ꯃꯥꯜꯂꯤ, ꯑꯇꯩꯗꯗꯤ ꯏꯌꯥꯎ ꯌꯥꯎꯁꯜꯂꯛꯇ꯭ꯔꯦꯕ꯫ ꯑꯗꯨꯅ ꯃꯅꯦꯝꯄꯣꯛꯇꯣ, ꯃꯀꯨꯕꯣꯛꯇꯣ ꯂꯨꯅ ꯇꯧꯍꯜꯂꯣꯕ꯫ ꯏꯁꯨꯁꯤꯡꯗꯣ, ꯃꯆꯥ ꯃꯁꯨꯁꯤꯡꯗꯨꯁꯨ ꯏꯁꯤꯡ ꯑꯁꯥꯕ ꯄꯨꯊꯣꯛꯍꯟꯕ, ꯐꯤꯔꯣꯟ ꯐꯧꯗꯣꯛꯄ, ꯐꯧꯖꯤꯟ ꯂꯧꯊꯣꯛꯄ, ꯐꯃꯨꯡ ꯐꯖꯅ ꯁꯦꯝꯕꯤꯕ, ꯆꯥꯛ ꯏꯁꯤꯡ ꯊꯥꯡꯇꯣꯛꯄ, ꯅꯨꯡꯁꯤꯅ ꯂꯣꯏꯅꯕ, ꯃꯈꯣꯡ ꯑꯗꯨ ꯅꯝꯕꯤꯗꯅ ꯍꯣꯠ ꯋꯥꯇꯔ ꯑꯃ ꯑꯅꯤ ꯊꯝꯃꯒ ꯏꯪꯊꯝꯊꯥꯁꯤꯗ ꯐꯣꯡ ꯐꯣꯡ ꯁꯥꯅꯒ ꯇꯨꯝꯍꯜꯂꯒꯅꯦ, ꯃꯈꯣꯡꯒ ꯅꯝꯍꯟꯕꯗꯅꯦ, ꯃꯕꯨꯕꯣꯛꯀꯤ ꯃꯈꯣꯡ ꯅꯨꯡꯇꯤꯒꯤ ꯅꯝꯃꯤꯕ ꯄꯥꯈꯪ ꯂꯩꯁꯥꯕꯤꯗꯨꯅꯕꯨ ꯌꯨ ꯊꯛꯀꯗ꯭ꯔꯣ? ꯅꯝꯕꯔ 4 ꯀꯥꯞꯀꯗ꯭ꯔꯕ? ꯂꯥꯏꯅꯦ ꯃꯣꯏ ꯂꯣꯏꯅꯔꯤꯗꯣ꯫ ꯑꯗ ꯃꯥꯏ ꯃꯧꯗꯨꯅ, ꯍꯥꯏꯗꯤ ꯃꯅꯦꯝꯄꯣꯛꯇꯨ ꯃꯀꯨꯕꯣꯛꯇꯨꯒꯤ ꯁꯦꯕꯥ ꯇꯧꯅꯕꯁꯦ ꯂꯥꯏꯔꯤꯛ ꯄꯥꯕ, ꯊꯕꯛ ꯂꯩꯇꯕ ꯃꯇꯝꯗ ꯑꯣꯜꯋꯦꯁ ꯄꯔꯁꯨ ꯇꯧꯒꯗꯕꯅꯦꯕ꯫ ꯑꯗꯨꯗ ꯅꯨꯃꯤꯠ ꯈꯨꯗꯤꯡꯒꯤ ꯌꯦꯡꯉꯨꯀꯣ, ꯁꯨꯕꯤꯗ꯭ꯔꯕ ꯀꯥꯡꯈꯟ, ꯁꯨꯕꯤꯗ꯭ꯔꯕ ꯀꯥꯟꯗ, ꯁꯨꯕꯤꯗ꯭ꯔꯕ, ꯐꯧꯗꯣꯛꯄꯤꯗ꯭ꯔꯕ ꯃꯣꯝꯄꯥꯛ, ꯑꯗꯒꯤ ꯀꯥꯡꯈꯟꯒꯗꯣ ꯎꯐꯨꯟ ꯃꯅꯝ ꯋꯥ ꯋꯥ ꯅꯝꯕꯗꯨꯗ ꯀꯨꯏꯅ ꯐꯧꯗꯣꯛꯄꯤꯗ꯭ꯔꯕ ꯏꯪꯈ꯭ꯔꯕ ꯃꯣꯟ, ꯏꯪꯊꯝꯊꯥꯒꯤ ꯏꯪꯈ꯭ꯔꯕꯁꯤꯗ ꯐꯧꯗꯣꯛꯄꯤꯗ꯭ꯔꯕꯅꯤ, ꯂꯣꯏ ꯏꯪꯉꯦꯗꯅꯀꯣ꯫ ꯑꯗꯣ ꯑꯍꯜ ꯑꯣꯏꯈ꯭ꯔꯕ ꯃꯅꯦꯝꯄꯣꯛ ꯃꯀꯨꯕꯣꯛꯇꯨꯅ ꯃꯤꯠꯇꯒꯤ ꯄꯤ ꯇꯥꯔꯛꯄꯗꯨꯅ ꯃꯣꯟꯗꯨ ꯄꯨꯝꯆꯣꯠ ꯆꯣꯠꯂꯒ ꯇꯨꯝꯈꯤꯕꯗ ꯑꯩꯒꯤ ꯏꯆꯥ ꯐꯕꯩ ꯋꯥ ꯂꯩꯇꯦꯕ꯫ ꯏꯁꯤꯡ ꯕꯥꯇꯤꯜ ꯑꯝꯇ ꯄꯨꯔꯛꯎ ꯁꯅꯥ ꯍꯥꯏꯕꯁꯦ, ꯁꯣꯛꯇꯒꯤ ꯇꯧꯖꯔꯤꯕ ꯃꯆꯥꯅꯨꯄꯥꯗꯨꯗ ꯊꯣꯡꯅꯥꯎꯗꯒꯤꯅꯦ, "ꯁꯣꯛꯎꯅꯨ, ꯁꯣꯛꯎꯅꯨ" ꯍꯥꯏꯁꯦ꯫ ꯁꯤꯒꯤ ꯊꯥꯛꯇ ꯂꯩꯔꯕ ꯃꯧꯁꯤꯡꯁꯦꯀꯣ꯫ ꯑꯗꯣ ꯂꯨꯅ ꯇꯧꯔꯀꯥꯟꯗ ꯃꯅꯦꯝꯄꯣꯛ ꯃꯀꯨꯕꯣꯛꯇꯨꯅ ꯇꯨꯝꯃꯝꯗꯥꯏꯗ, "ꯅꯨꯡꯉꯥꯏꯗ, ꯏꯃꯧ ꯅꯨꯡꯁꯤꯕꯤ, ꯏꯆꯥꯅꯨꯄꯥ ꯅꯨꯡꯁꯤꯕ, ꯏꯁꯨ ꯅꯨꯄꯥ ꯅꯨꯄꯤ ꯅꯨꯡꯁꯤꯕꯤ, ꯅꯣꯏꯅ ꯍꯦꯛ ꯇꯧꯔꯨ ꯇꯧꯔꯨ ꯄꯣꯠꯇꯣ ꯃꯪꯒꯣꯜ ꯑꯣꯏꯌꯨ, ꯅꯨꯡꯉꯥꯏꯅ ꯄꯥꯜꯂꯛꯄ ꯑꯣꯏꯌꯨꯀꯣ" ꯀꯥꯏꯅ ꯅꯣꯛꯐꯦꯠ ꯅꯣꯛꯐꯦꯠ ꯇꯧꯔꯒ ꯇꯨꯝꯈꯤꯕꯀꯣ꯫ ꯂꯥꯏꯐꯝ 108ꯗ ꯑꯐ ꯑꯐꯕ ꯄꯣꯠ ꯆꯩ ꯃꯌꯥꯝ, ꯍꯩ ꯂꯩ ꯄꯨꯗꯅ ꯀꯠꯄꯗꯒꯤ ꯐꯪꯉꯛꯄ ꯕꯣꯔꯗꯣ, ꯑꯩꯒꯤ ꯏꯀꯨꯕꯣꯛꯀ ꯏꯅꯦꯝꯄꯣꯛꯀꯅ ꯅꯣꯛꯐꯦꯠ ꯅꯣꯛꯐꯦꯠ ꯇꯧꯔꯒ ꯇꯨꯝꯃꯝꯗꯥꯏꯗ ꯄꯤꯔꯝꯕ ꯕꯣꯔꯗꯨꯅ ꯁꯔꯨꯛ 100 ꯍꯦꯟꯅ ꯀꯟꯒꯗꯕꯅꯦꯕ꯫ ꯃꯁꯦ ꯍꯧꯖꯤꯛꯀꯤ ꯃꯧ ꯅꯍꯥꯅ ꯈꯪꯗ꯭ꯔꯦꯕ꯫ ꯑꯗꯨꯒ ꯃꯅꯦꯝꯄꯣꯛꯁꯨꯅꯦ, ꯂꯥꯏꯔꯕ ꯑꯣꯏꯁꯅꯨ, ꯂꯥꯛꯄꯗ ꯁꯥꯎꯕꯤꯔꯨꯅꯨ꯫ ꯑꯎꯟꯄꯣꯠ ꯌꯥꯝ ꯌꯥꯎꯔꯛꯇ꯭ꯔꯁꯨ ꯏꯆꯥ ꯅꯨꯄꯤꯗꯧꯅ ꯂꯨꯅ ꯇꯧꯕꯤꯌꯨ꯫ ꯏꯃꯧꯁꯤ ꯀꯥꯏꯗ ꯁꯣꯏꯔꯤꯒꯦꯅ ꯅꯣꯡꯉꯥꯟꯕ ꯅꯨꯃꯤꯠ ꯇꯥꯐꯥꯎ ꯃꯤꯠꯁꯤ ꯐꯥꯡꯇꯣꯛꯑꯒ ꯌꯦꯡꯕꯗ ꯇꯣꯛꯄꯤꯌꯨ꯫ ꯏꯆꯥꯅꯦ ꯈꯜꯂꯒ ꯀꯣꯟꯁꯤꯟꯕꯤꯌꯨ꯫ ꯏꯀꯨꯕꯣꯛ, ꯏꯅꯦꯝꯄꯣꯛ, ꯑꯩ ꯅꯨꯄꯤ, ꯑꯉꯥꯡ ꯃꯌꯥꯝꯁꯦ ꯅꯨꯡꯁꯤꯅ ꯂꯩꯕ ꯏꯃꯨꯡꯗꯨꯗꯒꯤ ꯒ꯭ꯔꯨꯝ ꯇꯧꯔꯛꯀꯗꯕ ꯑꯐꯕ ꯑꯉꯥꯡ ꯃꯌꯥꯝꯗꯣ ꯃꯅꯤꯄꯨꯔꯒꯤ ꯂꯩꯃꯥꯏꯁꯤꯗ ꯊꯣꯛꯂꯛꯄ ꯑꯣꯏꯁꯅꯨ ꯍꯥꯏꯕꯁꯤ ꯍꯥꯏꯖꯔꯒ ꯄꯨꯝꯅꯃꯛꯄꯨ ꯈꯨꯔꯨꯝꯖꯔꯤ꯫ Thank you very much.